ꯁꯣꯏꯕꯝ ꯀꯜꯄꯅꯥ ꯀꯣ, ꯃꯥꯅ ꯍꯥꯏꯁꯤ, "ꯑꯩꯒꯤ ꯍꯦꯕꯤꯁꯀꯁꯁꯦ ꯃꯤꯂꯤꯕꯛ ꯌꯥꯝ ꯇꯥꯔꯦ, ꯃꯁꯤ ꯀꯔꯤ ꯇꯧꯔꯒ ꯐꯒꯅꯤ, ꯑꯃꯨꯛꯇ ꯍꯥꯏꯕꯤꯔꯛꯎ" ꯍꯥꯏꯁꯦ꯫ ꯑꯩꯒꯤ ꯁꯤꯁꯦ ꯃꯄꯜ ꯂꯩꯅꯤꯀꯣ, ꯃꯄꯜ ꯂꯩꯁꯤꯗ ꯑꯩꯁꯨ ꯇꯨ ꯃꯤꯂꯤꯕꯛ ꯇꯥꯕ ꯍꯧꯔꯛꯑꯦꯕꯀꯣ꯫ ꯁꯤ ꯇꯥꯔꯤꯁꯦ, ꯁꯤ ꯌꯥꯝꯅ ꯇꯥꯔꯛꯄꯗꯤ ꯅꯠꯇ꯭ꯔꯤ, ꯑꯩꯁꯦ ꯍꯧꯔꯛꯇ ꯉꯥꯏꯔꯤꯀꯣ꯫ ꯃꯥꯏꯁꯦ ꯁꯤ ꯎꯏꯀꯣ, ꯑꯗꯨ ꯁꯤ ꯋꯥꯏꯠ ꯂꯥꯛꯏꯁꯦ, ꯑꯗꯩꯗꯤ ꯁꯤꯗ ꯇꯥꯕ ꯍꯧꯔꯛꯏꯕ, ꯁꯤ ꯅꯞꯄ ꯍꯧꯔꯛꯏꯁꯦ, ꯁꯦ ꯁꯨꯃꯥꯏꯅ ꯌꯥꯝꯅ ꯇꯥꯗꯕ, ꯑꯃꯃꯝ ꯑꯅꯤꯅꯤ ꯑꯅꯤꯒꯨꯝꯕ ꯇꯥꯕ ꯑꯣꯏꯔꯒꯗꯤ ꯀꯦꯃꯤꯀꯦꯜ ꯁꯤꯖꯤꯟꯅꯗ꯭ꯔꯁꯨ ꯑꯗꯨꯝ ꯁ꯭ꯄ꯭ꯔꯦꯌꯔ ꯑꯃ ꯄꯥꯏꯕꯤꯔꯣꯀꯣ꯫ ꯑꯗꯨꯒ ꯍꯥꯏꯕꯗꯤ ꯏꯁꯤꯡꯗ ꯀꯥꯞꯊꯣꯛꯄꯤꯕ ꯑꯗꯨꯝ ꯁꯨꯃꯥꯏꯅ ꯄꯥꯏꯔꯦꯅꯀꯣ ꯃꯇꯣꯟꯁꯦ꯫ ꯑꯗꯨ ꯐ꯭ꯂꯁ ꯑꯥꯎꯠ ꯇꯧꯕ꯫ ꯐ꯭ꯂꯁ ꯑꯥꯎꯠ ꯇꯧꯕꯤꯕ ꯍꯥꯏꯇꯥꯔꯦ꯫ ꯁꯨꯃꯥꯏꯅ ꯄꯥꯏꯔꯒ ꯑꯗꯨꯝ ꯁꯤ ꯑꯗꯨꯝ ꯆꯠꯄꯅꯦꯕ ꯃꯥꯁꯦ ꯑꯗꯨꯝ꯫ ꯑꯗꯣ ꯁꯤ ꯀꯥꯞꯊꯣꯛꯄ ꯀꯥꯟꯗ ꯑꯗꯨꯝ ꯆꯠꯄꯅꯦꯕ ꯁꯨꯃꯥꯏꯅ꯫ ꯌꯥꯝꯅ ꯇꯥꯕ ꯅꯠꯇ꯭ꯔꯒꯗꯤ ꯁꯤꯅ ꯑꯗꯨꯝ ꯆꯠꯄꯅꯦꯕꯀꯣ꯫ ꯑꯗꯨꯒ ꯁꯤ ꯅꯠꯇꯕꯤꯗ, ꯑꯗꯣ ꯁꯤ ꯀꯥꯞꯊꯣꯛꯄ ꯀꯥꯟꯁꯤꯗ ꯂꯩꯁꯦ ꯈꯛꯇꯪ ꯌꯦꯡꯕꯤꯒꯅꯣꯕꯀꯣ, ꯃꯥꯒꯤꯗꯤ ꯃꯔꯨꯝꯁꯦ ꯇꯨ ꯁꯤꯗꯩꯁꯤꯗ ꯑꯉꯧꯕ ꯇꯥꯔꯛꯏꯁꯦ꯫ ꯑꯗꯩꯗꯤ ꯁꯤꯒꯤ ꯒꯝꯂꯥꯗ ꯁꯣꯝꯗ ꯌꯦꯡꯉꯛꯄ ꯀꯥꯟꯗ ꯇꯣ ꯁꯤ ꯒꯝꯂꯥꯗ ꯁꯨꯃꯥꯏꯅ ꯁꯤ ꯃꯔꯨꯝꯅꯦꯕ ꯃꯤꯂꯤꯕꯛꯀꯤ꯫ ꯁꯨꯃꯥꯏꯅ ꯃꯄꯥꯟꯗ ꯇꯥꯕꯗꯣ ꯈꯛꯇꯪ ꯅꯠꯇꯕꯤꯗ ꯂꯩꯕꯥꯛꯇ ꯌꯥꯎꯔꯤꯁꯤꯁꯨ ꯍꯥꯠꯇꯣꯛꯄꯤꯍꯧꯕ ꯍꯥꯏꯇꯥꯔꯦ꯫ ꯁꯤꯒꯤ ꯑꯣꯏꯔꯒꯅ, ꯁꯨꯃꯥꯏꯅ ꯇꯧꯕ ꯑꯣꯏꯔꯒꯅ ꯁꯤꯒꯤꯁꯦ ꯈꯤꯇꯪ ꯇꯧꯈꯥꯏꯔꯒ ꯂꯩꯕꯥꯛꯁꯦ ꯃꯊꯪ ꯑꯣꯟꯊꯣꯛꯄꯤꯍꯧꯕ꯫ ꯑꯗꯩ ꯁꯤꯒꯤ ꯑꯣꯏꯔꯒꯅ ꯁꯤ ꯂꯣꯏ ꯂꯧꯊꯣꯛꯄꯤꯕ ꯍꯥꯏꯇꯥꯔꯦ꯫ ꯁꯨꯃꯥꯏꯅ ꯁꯤ ꯃꯔꯨꯝꯅꯦꯕ ꯁꯤꯒꯤꯁꯦ, ꯂꯩ ꯈꯛꯇꯪꯗ ꯌꯦꯡꯗꯕ꯫ ꯁꯤ ꯁꯨꯃꯥꯏꯅ ꯇꯧꯔꯒ ꯀꯟꯇ꯭ꯔꯣꯜ ꯇꯧꯕ ꯑꯃ꯫ ꯑꯗꯨ ꯅꯠꯇ꯭ꯔꯒꯅ ꯁꯤꯗꯒꯤ ꯈꯤꯇꯪ ꯆꯥꯡ ꯌꯥꯝꯃꯦ ꯑꯩꯒꯤꯁꯦ ꯀꯩꯅꯣ ꯇꯧꯋꯦꯅ ꯍꯥꯏꯔꯒꯗꯤ ꯀꯦꯃꯤꯀꯦꯜ ꯁꯤꯖꯤꯟꯅꯗꯕꯤꯗ ꯑꯩꯈꯣꯏꯅ ꯁꯝꯄꯨꯁꯦ, ꯁꯤꯒꯤ ꯂꯨꯄꯥ 2 ꯄꯤꯕ ꯁꯝꯄꯨꯁꯦ, ꯁꯤꯒꯤ ꯁꯝꯄꯨꯁꯦ ꯂꯤꯇꯔ 2ꯒꯤ ꯑꯩꯁꯦ ꯑꯦꯅꯤ ꯁꯝꯄꯨ ꯌꯨꯁ ꯇꯧꯕ ꯌꯥꯕ꯭ꯔꯥ? ꯑꯦꯅꯤ ꯁꯝꯄꯨ ꯑꯃ ꯍꯦꯛꯇ ꯌꯥꯏ꯫ ꯑꯩꯒꯤꯁꯦ ꯂꯤꯇꯔ 2ꯒꯤꯅꯤꯀꯣ, ꯂꯤꯇꯔ 2 ꯀꯦꯄꯥꯁꯤꯇꯤꯁꯤꯗ ꯁꯤꯒꯤ ꯁꯝꯄꯨꯁꯦ ꯁꯤꯒꯤ ꯇꯪꯈꯥꯏꯃꯨꯛꯇꯪ ꯍꯥꯞꯄꯒ ꯊꯤꯠꯂꯦꯗꯅ, ꯊꯤꯠꯂꯒ ꯀꯥꯞꯄꯤꯕ꯫ ꯅꯨꯃꯤꯠ ꯅꯤꯅꯤ ꯍꯨꯝꯅꯤ, ꯅꯤꯅꯤ ꯍꯨꯝꯅꯤꯁꯦ ꯃꯥꯁꯦ ꯀꯩꯅꯣ ꯇꯧꯗ꯭ꯔꯤꯕꯣ, ꯂꯣꯏꯗ꯭ꯔꯤ, ꯍꯥꯏꯕꯗꯤ ꯇꯣꯡꯉꯤꯈꯩ꯫ ꯑꯗꯨꯒ ꯁꯤꯒꯤ ꯃꯤꯂꯤꯕꯛꯁꯤꯗꯤ ꯑꯃꯨꯛ ꯐꯈ꯭ꯔꯅꯤꯀꯣ, ꯐꯈ꯭ꯔꯒ ꯑꯃꯨꯛ ꯍꯦꯛꯇ ꯍꯜꯂꯛꯄꯅꯦꯕ꯫ ꯑꯗꯨꯅ ꯈꯔ ꯇꯣꯏꯅꯗꯤ ꯁꯦꯟꯅꯕꯤ ꯇꯥꯔꯦ꯫ ꯑꯗꯨꯒ ꯁꯤ ꯅꯠꯇꯕꯤꯗ ꯍꯦꯛꯇ ꯃꯅꯥꯁꯤꯗ ꯍꯦꯛꯇ ꯃꯈꯣꯛꯀꯁꯦ ꯁꯨꯃꯥꯏꯅ ꯑꯩꯈꯣꯏꯒꯤ, ꯀꯩꯕ ꯁꯤꯁꯦ? ꯆꯟꯗ꯭ꯔꯃꯨꯈꯤꯁꯤꯗ ꯍꯦꯛꯇ ꯁꯨꯃꯥꯏꯅ ꯃꯈꯣꯡꯗ ꯌꯣꯝꯃꯒ ꯃꯅꯥꯒꯁꯦ ꯌꯦꯜꯂꯣ ꯆꯪꯉꯒ ꯍꯦꯛꯇ ꯂꯧꯊꯣꯛꯄ ꯌꯥꯗꯒꯤ ꯅꯞ ꯅꯞ ꯂꯥꯎꯈꯩ ꯇꯧꯕꯗꯣ, ꯑꯗꯨ ꯑꯣꯏꯔꯒꯗꯤ ꯄꯥꯝꯕꯤꯗꯣ ꯑꯗꯨꯝ, ꯍꯥꯏꯕꯗꯤ ꯇꯣꯡꯉꯤꯕ ꯖꯒꯥꯗꯣ ꯀꯛꯊꯠꯄꯤꯌꯣꯕ꯫ ꯀꯛꯊꯠꯂꯒ ꯑꯗꯨꯗꯣ ꯍꯨꯟꯗꯣꯛꯄꯤꯔꯣ꯫ ꯑꯗꯨꯒ ꯑꯇꯩ ꯂꯦꯝꯍꯧꯕꯗꯨꯅ ꯍꯧꯖꯤꯛꯀꯤ ꯑꯗꯨꯃꯥꯏꯅ, ꯍꯥꯏꯗꯤ ꯁꯝꯄꯨ ꯅꯠꯇ꯭ꯔꯒ ꯏꯁꯤꯡꯁꯤꯅ ꯇꯧꯕꯤꯔꯣ꯫ ꯑꯗꯨꯒ ꯑꯗꯨ ꯅꯠꯇꯕꯤꯗ ꯍꯦꯛꯇ ꯑꯗꯨꯝ ꯈꯔ ꯇꯣꯏꯅ ꯇꯥꯒꯜꯂꯦꯅ ꯍꯥꯏꯔꯒꯗꯤ ꯏꯟꯁꯦꯛꯇꯤꯁꯥꯏꯠ ꯑꯃ ꯍꯦꯛꯇꯅꯤꯀꯣ꯫ ꯁꯤ ꯑꯗꯨꯝ ꯑꯩꯅ ꯁꯤꯖꯤꯟꯅꯩꯁꯦ, ꯁꯤ ꯏꯟꯁꯦꯛꯇꯤꯁꯥꯏꯠꯁꯦ ꯕ꯭ꯔꯣꯗ ꯁ꯭ꯄꯦꯛꯇ꯭ꯔꯝ ꯑꯃ ꯍꯦꯛꯇ ꯁꯤꯖꯤꯟꯅꯕꯤꯌꯣꯕꯀꯣ꯫ ꯁꯤ 120ꯃꯨꯛꯇꯪ ꯄꯤꯕꯅꯦ꯫ ꯁꯤꯁꯦ ꯑꯅꯤꯔꯛꯇꯪ ꯀꯥꯞꯄꯗꯀꯣ, ꯑꯗꯨꯝ ꯑꯅꯤꯔꯛꯇꯪ ꯀꯥꯞꯄ ꯀꯥꯟꯗ ꯃꯤꯂꯤꯕꯛꯁꯦ ꯑꯃꯨꯛ ꯍꯟꯅ ꯍꯜꯂꯛꯇꯕꯅꯦ꯫ ꯑꯗꯨꯒ ꯍꯥꯏꯕꯗꯤ ꯃꯤꯂꯤꯕꯛꯁꯤꯗꯤ ꯑꯃꯨꯛ ꯀꯥꯞꯈꯤꯕꯁꯤꯅ ꯑꯩꯒꯤ ꯒꯥꯔꯗꯦꯟꯁꯤꯗ ꯑꯃꯨꯛ ꯍꯟꯅ ꯍꯜꯂꯛꯑꯅꯨ ꯍꯥꯏꯕꯗꯨꯗꯤ ꯁꯨꯡꯌꯥ ꯌꯥꯔꯣꯏ꯫ ꯃꯣꯏꯁꯤꯗꯤ ꯅꯥꯄꯤꯒꯨꯝꯕꯅꯤꯀꯣ꯫ ꯍꯥꯏꯕꯗꯤ ꯑꯩꯒꯤ ꯒꯝꯂꯥꯗ ꯍꯧꯕꯁꯦ ꯑꯃꯨꯛ ꯐꯨꯛꯇꯠꯂꯅꯤ, ꯑꯗꯨꯒ ꯈꯔ ꯂꯩꯔꯒ ꯑꯃꯨꯛ ꯆꯣꯡꯈꯠꯂꯛꯄꯗꯣ ꯑꯗꯨꯃꯥꯏꯅ ꯑꯗꯨꯝ ꯇꯧꯕꯅꯤꯅ ꯁꯤꯖꯟꯒꯤ ꯃꯇꯨꯡ ꯏꯟꯅ ꯑꯗꯨꯃꯥꯏꯅ ꯀꯟꯇ꯭ꯔꯣꯜ ꯇꯧꯕꯤꯔꯒ ꯊꯝꯕꯤꯔꯣ꯫ ꯖꯤꯅꯨ ꯍꯧꯔꯥꯡꯕꯝꯅ ꯍꯪꯕꯤꯔꯛꯏꯁꯦ, ꯗꯥꯂꯤꯌꯥꯁꯦ ꯌꯥꯝ ꯍꯧꯋꯦ, ꯑꯗꯨꯕꯨ ꯂꯩꯁꯦ ꯄꯣꯡꯂꯒ ꯁꯥꯠꯄ ꯉꯝꯗꯦ, ꯃꯅꯥꯁꯦ ꯁꯨꯠꯂꯒ ꯂꯩꯔꯦ, ꯀꯩ ꯋꯥꯠꯄꯩꯅꯣ? ꯑꯗꯨꯒ ꯔꯣꯁ ꯁ꯭ꯇꯦꯝ ꯀꯇꯤꯡꯗꯩ ꯊꯥꯕꯅꯤ, ꯃꯅꯥ ꯈꯔꯗꯤ ꯃꯌꯣꯟ ꯈꯤꯇꯪ ꯆꯣꯡꯂꯦ ꯍꯥꯏꯗꯨꯅꯤꯀꯣ꯫ ꯁꯤꯗ ꯔꯣꯁꯀꯤ ꯍꯥꯞꯀꯗꯕ ꯑꯦꯅꯤ ꯍꯤꯗꯥꯛ ꯆꯥꯏꯕ ꯌꯥꯔꯗ꯭ꯔꯥ? ꯗꯥꯂꯤꯌꯥꯁꯦ ꯌꯥꯝ ꯍꯧꯋꯦ, ꯑꯗꯨꯕꯨ ꯂꯩꯁꯦ ꯄꯣꯝꯂꯒ ꯁꯥꯠꯇꯣꯛꯄ ꯉꯝꯗꯦ ꯍꯥꯏꯁꯦ ꯀꯩꯅꯣ ꯍꯥꯞꯄꯤꯔꯣ꯫ ꯁꯤꯁꯦ ꯀꯝꯄꯣꯁ ꯍꯥꯞꯄꯤꯔꯒꯗꯤ, ꯍꯥꯟꯅꯗꯩ ꯍꯥꯞꯄꯤꯔꯒꯗꯤ ꯑꯗꯨ ꯑꯗꯨꯝ ꯀꯟꯇꯤꯅ꯭ꯌꯨ ꯇꯧꯕꯤꯌꯨꯀꯣ꯫ ꯑꯗꯨꯒꯤ ꯃꯊꯛꯇꯨꯗ DAPꯁꯦ ꯆꯌꯣꯜ ꯑꯃꯗ ꯃꯔꯨ ꯃꯉꯥꯒꯨꯝꯕ, ꯃꯔꯨ ꯃꯉꯥꯒꯨꯝꯕ ꯄꯥꯝꯕꯤꯗꯨꯒ, ꯑꯗꯩꯗꯤ ꯀꯩꯅꯣ, ꯑꯩꯒꯤ ꯒꯝꯂꯥꯒꯤ ꯁꯥꯏꯖꯇꯨꯒꯤ ꯃꯇꯨꯡ ꯏꯟꯅꯀꯣ, ꯁ꯭ꯋꯥꯏꯃꯨꯛ ꯆꯥꯎꯕ ꯁꯤꯒꯤ ꯒꯝꯂꯥꯁꯤ ꯑꯣꯏꯔꯒꯗꯤ ꯃꯔꯨ ꯃꯉꯥꯒꯨꯝꯕ ꯆꯌꯣꯜ ꯑꯃꯗ ꯑꯃꯨꯛ ꯑꯃꯨꯛ ꯍꯥꯞꯄꯤꯌꯣꯕ꯫ ꯑꯗꯨ ꯑꯣꯏꯔꯒꯗꯤ ꯂꯩꯁꯨ ꯐꯖꯒꯅꯤ, ꯂꯩꯁꯨ ꯆꯥꯎꯒꯅꯤ, ꯃꯆꯨꯁꯨ ꯁꯦꯡꯒꯅꯤ, ꯑꯗꯨꯒ ꯁꯥꯠꯇꯣꯛꯄꯁꯨ ꯉꯝꯃꯅꯤꯀꯣ꯫ ꯑꯗꯨꯒ ꯃꯅꯥꯁꯦ ꯁꯨꯞꯂꯒ ꯂꯩꯔꯦ, ꯀꯩ ꯋꯥꯠꯄꯩꯅꯣꯁꯦ? ꯃꯅꯥ ꯁꯨꯞꯄꯁꯤꯗꯤ ꯊ꯭ꯔꯤꯞꯁ ꯅꯠꯇ꯭ꯔꯒ ꯃꯥꯏꯠꯁ ꯇꯥꯔꯝꯗꯧ ꯃꯥꯜꯂꯦ ꯑꯩꯅ ꯈꯟꯕꯗ꯫ ꯃꯅꯥꯁꯦ ꯗꯤꯐꯣꯔꯝ ꯇꯧꯔꯒ ꯁꯨꯃꯥꯏꯅ ꯂꯩꯕꯁꯤꯗ ꯁꯥꯡꯅ ꯁꯥꯡꯅ, ꯑꯩꯁꯤ ꯗꯥꯂꯤꯌꯥꯅꯤꯀꯣ, ꯁꯤ ꯀꯇꯤꯡ ꯁꯦꯝꯅꯕ ꯑꯩ ꯀꯛꯊꯠꯄꯅꯦ꯫ ꯍꯧꯖꯤꯛ ꯀꯇꯤꯡ ꯁꯦꯝꯕ ꯌꯥꯔꯕꯅꯤ ꯗꯥꯂꯤꯌꯥꯒꯤ, ꯑꯗꯨꯅ ꯁꯦꯝꯕꯤꯍꯧꯔꯣ ꯁꯦꯝꯒꯦ ꯍꯥꯏꯔꯒꯗꯤ꯫ ꯁꯤꯁꯦ ꯁꯨꯃꯥꯏꯅ ꯁꯥꯡꯅ ꯁꯥꯡꯅ ꯇꯧꯔꯒ, ꯇꯧꯔꯒꯗꯤ ꯑꯗꯨꯗꯣ ꯇꯤꯟ ꯇꯥꯕ꯭ꯔꯥꯅ ꯑꯝꯇꯪ ꯌꯦꯡꯕꯤꯌꯨꯀꯣ꯫ ꯊ꯭ꯔꯤꯞꯁ ꯅꯠꯇ꯭ꯔꯒ ꯃꯥꯏꯁ ꯇꯥꯔꯒꯁꯨ ꯃꯥꯗꯤ ꯑꯗꯨꯃꯥꯏꯅ ꯇꯧꯕꯅꯦ꯫ ꯑꯗꯣ ꯑꯗꯨ ꯑꯣꯏꯔꯒꯅ ꯌꯥꯝꯅ ꯀꯩꯅꯣ, ꯕ꯭ꯔꯣꯗ ꯀꯩꯅꯣ, ꯏꯟꯁꯦꯛꯇꯤꯁꯥꯏꯠ ꯑꯃ, ꯕ꯭ꯔꯣꯗ ꯁ꯭ꯄꯦꯛꯇ꯭ꯔꯝ ꯏꯟꯁꯦꯛꯇꯤꯁꯥꯏꯠ ꯑꯃ ꯆꯌꯣꯜ ꯑꯃꯗ ꯑꯅꯤꯔꯛꯀꯨꯝꯕ ꯍꯥꯟꯅ ꯑꯝꯇꯪ ꯀꯥꯞꯄꯤꯔꯒ ꯌꯦꯡꯉꯣ꯫ ꯑꯗꯨꯗ ꯐꯔꯦ ꯍꯥꯏꯔꯒꯗꯤ ꯐꯔꯦ, ꯅꯠꯇ ꯇꯥꯔꯗꯤ ꯁꯨꯞꯈꯤꯕ ꯃꯅꯥꯈꯩꯗꯣ ꯂꯣꯏꯅꯃꯛ ꯀꯠꯇꯤꯡ ꯇꯧꯊꯣꯛꯄꯤꯔꯣ, ꯑꯗꯨꯒ ꯑꯅꯧꯕ ꯃꯅꯥꯗ ꯈꯔ ꯆꯦꯛꯁꯤꯟꯕꯤꯅ ꯊꯝꯕꯤꯌꯨ꯫ ꯑꯗꯣ ꯑꯅꯧꯕ ꯃꯅꯥꯗ ꯆꯣꯡꯈꯠꯂꯛꯄ ꯀꯥꯟꯗꯗꯤ ꯂꯧꯅꯗꯅꯕ ꯍꯥꯏꯇꯥꯔꯦ꯫ ꯑꯗꯨ ꯅꯠꯇ ꯇꯥꯔꯗꯤ ꯁꯨꯞꯈꯤꯕ ꯃꯅꯥꯁꯦ ꯄꯥꯛꯊꯣꯛꯄꯒꯤ ꯑꯗꯨꯒꯤ ꯎꯄꯥꯏꯗꯤ ꯂꯩꯇꯦꯀꯣ꯫ ꯑꯗꯨꯒ ꯔꯣ ꯁ꯭ꯇꯦꯝ ꯀꯠꯇꯤꯡꯗꯩ ꯊꯥꯕꯁꯦ, ꯁꯤ ꯑꯣꯏꯔꯗꯤ ꯃꯌꯣꯟ ꯈꯤꯇꯪ ꯆꯣꯡꯂꯛꯄꯁꯦ ꯁꯤꯗ ꯀꯩꯝ ꯍꯥꯞꯄꯤꯔꯨꯅꯨ, ꯃꯔꯥ ꯐꯖꯅ ꯆꯣꯡꯅꯕ ꯂꯦꯡꯗꯅ ꯑꯗꯨꯝ ꯊꯝꯕꯤꯌꯣ꯫ ꯑꯗꯨꯒ ꯍꯌꯦꯡ ꯑꯩꯈꯣꯏꯅ ꯃꯔꯥ ꯐꯖꯅ ꯆꯣꯡꯉꯦ ꯍꯥꯏꯔꯀꯥꯟꯗ ꯔꯤꯄꯣꯇꯤꯡ ꯇꯧꯕꯤꯔꯦꯗꯅꯀꯣ, ꯔꯤꯄꯣꯇꯤꯡ ꯇꯧꯔꯒ ꯃꯥꯗꯤ ꯊꯥ ꯃꯈꯥꯏꯃꯨꯛ ꯂꯩꯕꯗꯒꯤ ꯃꯆꯤꯟꯖꯥꯛ ꯑꯅꯧꯕ ꯄꯤꯖꯕ ꯍꯧꯕꯤꯌꯣꯕ꯫ ꯍꯧꯖꯤꯛꯀꯤꯗꯤ ꯀꯩꯝ ꯇꯧꯕꯤꯔꯨꯅꯨ, ꯑꯅꯧꯕ ꯍꯥꯏꯕꯗꯤ ꯑꯩꯈꯣꯏꯅ ꯀꯦꯃꯤꯀꯦꯜ ꯑꯣꯏꯔꯣ ꯀꯩꯅꯣ ꯑꯣꯏꯔꯣ ꯇꯧꯕ ꯀꯥꯟꯗ ꯉꯁꯥꯏꯒꯤ ꯆꯣꯡꯉꯛꯏꯕꯗꯣ, ꯍꯥꯏꯕꯗꯤ ꯁ꯭ꯇꯦꯝ ꯀꯠꯇꯤꯡ ꯆꯣꯡꯉꯛꯏꯕꯗꯣ ꯁꯣꯏꯗꯅ ꯄꯠꯄ ꯅꯠꯇ꯭ꯔꯒ ꯁꯤꯕ ꯇꯧꯈꯤꯅꯦꯕ꯫ ꯌꯥꯔꯅꯤꯀꯣ? ꯑꯗꯨ ꯌꯦꯡꯕꯤꯌꯨ꯫ ꯂꯣꯡꯖꯝ ꯅꯔꯃꯗꯥꯒꯤ ꯀꯣꯏꯁꯟ ꯀꯣ, ꯏꯅꯝꯃ, ꯀꯦꯃꯤꯀꯦꯜ ꯐꯔꯇꯤꯂꯥꯏꯖꯔꯁꯤꯡꯁꯦ ꯑꯣꯔꯒꯥꯅꯤꯛꯇ ꯑꯣꯏꯅ ꯃꯍꯨꯠ ꯁꯤꯟꯕ ꯌꯥꯕ ꯈꯔ ꯍꯥꯏꯕꯤꯔꯛꯎ ꯍꯥꯏꯕꯅꯤꯀꯣ ꯃꯥꯏꯁꯦ꯫ ꯑꯣꯔꯒꯥꯅꯤꯛꯇ ꯀꯦꯃꯤꯀꯦꯜ ꯐꯔꯇꯤꯂꯥꯏꯖꯔꯁꯦ ꯑꯅꯝꯕꯅ ꯑꯩꯅ ꯁꯤꯖꯤꯟꯅꯩꯁꯦ NPK ꯂꯩꯔꯦꯀꯣ, ꯑꯗꯩꯗꯤ ꯄꯣꯇꯥꯁ, ꯁꯤꯁꯤꯅ DAPꯅꯤ, ꯁꯤꯅ ꯁꯨꯄꯔ ꯐꯣꯁꯐꯦꯠꯅꯦꯕ꯫ ꯁꯤꯕꯨꯗꯤ ꯌꯨꯔꯤꯌꯥꯅꯦ, ꯑꯗꯣ ꯑꯩ ꯁꯤ ꯄꯥꯛꯅ ꯌꯥꯝ ꯁꯤꯖꯤꯟꯅꯗꯦꯀꯣ꯫ ꯑꯗꯨꯒ ꯌꯥꯝꯅ ꯊꯨꯅ ꯍꯧꯍꯟꯅꯤꯡꯉꯀꯥꯟꯗ ꯃꯔꯨ ꯃꯔꯤ ꯃꯉꯥꯒꯨꯝꯕ ꯁꯤꯖꯤꯟꯅꯕꯅꯦꯕ꯫ ꯁꯤ ꯃꯌꯥꯝꯁꯤꯒꯤ ꯃꯍꯨꯠ ꯁꯤꯟꯕꯅ ꯍꯥꯏꯔꯒꯗꯤ ꯑꯅꯝꯕꯅ NPKꯁꯤꯒꯤꯗꯤ ꯑꯦꯅꯤ ꯀꯝꯄꯣꯁ ꯑꯃ, ꯑꯩ ꯁꯤ ꯚꯔꯃꯤ ꯀꯝꯄꯣꯁꯅꯤꯀꯣ, ꯁꯤꯕꯨꯗꯤ ꯂꯩꯕꯅꯦ꯫ ꯁꯤꯁꯤꯅ ꯂꯤꯐ ꯀꯝꯄꯣꯁꯅꯤ, ꯑꯩꯅ ꯌꯨꯝꯗ ꯁꯦꯝꯖꯕꯀꯣ꯫ ꯑꯗꯩꯗꯤ ꯁꯤꯁꯨ ꯀꯤꯆꯟ ꯀꯝꯄꯣꯁꯅꯤ, ꯁꯤ ꯑꯩꯅ ꯌꯨꯝꯗ ꯁꯦꯝꯖꯕꯅꯤ꯫ ꯁꯤꯒꯤ ꯑꯍꯨꯝꯁꯤꯅ, ꯁꯤ ꯑꯍꯨꯝꯁꯤ ꯃꯔꯛꯇ ꯀꯝꯄꯣꯁ ꯑꯃ ꯍꯦꯛꯇ ꯁꯤꯖꯤꯟꯅꯕ ꯀꯥꯟꯗ NPKꯅꯦ, ꯑꯗꯩꯗꯤ ꯄꯣꯇꯥꯁꯅꯦ, ꯁꯤꯒꯤ DAP, super ꯐꯣꯁꯐꯦꯠꯇ ꯌꯥꯎꯔꯤꯕꯁꯦ ꯈꯖꯤꯛ ꯈꯖꯤꯛ ꯈꯖꯤꯛꯇ ꯑꯣꯏꯁꯨ ꯃꯣꯏꯁꯦ ꯈꯔꯗꯤ ꯑꯗꯨꯝ ꯌꯥꯎꯔꯝꯃꯅꯦꯕ꯫ ꯃꯦꯟꯂꯤ ꯑꯣꯏꯅ NPKꯁꯤꯒꯤꯅꯤꯀꯣ ꯁꯤꯗ ꯑꯅꯝꯕꯅ ꯌꯥꯎꯔꯤꯁꯦ꯫ ꯑꯗꯨꯒ ꯉꯁꯥꯏꯒꯤ ꯁꯤꯒꯤ ꯁꯨꯄꯔ ꯐꯣꯁꯐꯦꯠꯁꯦ, ꯁꯤꯖꯤꯟꯅꯔꯤꯕ ꯁꯨꯄꯔ ꯐꯣꯁꯐꯦꯠꯁꯦ, ꯍꯥꯏꯕꯗꯤ ꯑꯅꯝꯕꯅ ꯑꯩꯈꯣꯏꯅ ꯔꯨꯠ ꯍꯧꯍꯟꯅꯕ ꯇꯧꯕꯒꯤ ꯍꯥꯏꯔꯒꯗꯤ ꯕꯣꯟ ꯃꯤꯜꯁꯦ, ꯑꯣꯔꯒꯥꯅꯤꯛꯇꯀꯣ, ꯕꯣꯟ ꯃꯤꯜꯗ ꯁꯤ ꯁꯤꯖꯤꯟꯅꯕꯤꯕ꯫ ꯑꯗꯒꯤꯗꯤ ꯁꯤꯒꯤ ꯃꯥꯏꯀ꯭ꯔꯣꯅ꯭ꯌꯨꯇ꯭ꯔꯤꯌꯦꯟꯁ, ꯑꯗꯩꯗꯤ ꯏꯞꯁꯝ ꯁꯣꯜꯠ, ꯁꯤꯗꯤ ꯑꯣꯔꯒꯥꯅꯤꯛ ꯑꯗꯨꯝ ꯑꯣꯏꯔꯦꯀꯣ꯫ ꯑꯗꯨ ꯅꯠꯇꯕꯤꯗ DAPꯒ ꯑꯗꯩꯗꯤ ꯄꯣꯇꯥꯁꯀ ꯍꯥꯏꯔꯛꯑꯒꯗꯤ, ꯁꯤꯒꯤ ꯌꯦꯔꯨꯝ ꯃꯀꯨ ꯀꯪꯍꯟꯕ, ꯑꯗꯩ ꯂꯐꯣꯏ ꯃꯀꯨ ꯀꯪꯍꯜꯂꯦꯗꯅꯀꯣ, ꯑꯗꯨꯒ ꯁꯤ ꯒ꯭ꯔꯥꯏꯟꯗꯔꯗ ꯇꯛꯈꯥꯏꯕ ꯀꯥꯟꯗ ꯃꯤꯛꯆꯔꯁꯦ ꯁꯨꯃꯥꯏꯅ ꯇꯧꯋꯦꯕ꯫ ꯁꯤꯁꯦ ꯁꯤꯖꯤꯟꯅꯕꯤꯕ꯫ ꯑꯗꯩꯗꯤ ꯃꯥꯏꯀ꯭ꯔꯣꯅ꯭ꯌꯨꯇ꯭ꯔꯤꯌꯦꯟꯁ, ꯑꯗꯩꯗꯤ NPK ꯀꯩꯀꯥ, ꯁꯤ ꯃꯌꯥꯝꯁꯦ ꯑꯝꯇ ꯁꯤꯖꯤꯟꯅꯔꯔꯣꯏ꯫ ꯍꯥꯏꯗꯤ ꯀꯝꯄꯣꯁꯀ ꯑꯗꯩꯗꯤ ꯕꯣꯟ ꯃꯤꯜꯁꯨ ꯁꯤꯖꯤꯟꯅꯔꯔꯣꯏ ꯍꯥꯏꯔꯒꯗꯤ ꯀꯩꯅꯣꯁꯦ, ꯁꯤꯒꯤ ꯍꯪꯒꯥꯝ ꯊꯥꯎ ꯁꯨꯡꯗꯣꯛꯈꯤꯕꯒꯤ ꯍꯪꯒꯥꯝꯒꯤ ꯊꯥꯎꯊꯤ ꯍꯥꯏꯇꯥꯔꯦ, ꯁꯤꯁꯤꯒꯤ ꯑꯃ ꯅꯠꯇ꯭ꯔꯒꯅ ꯁꯤꯒꯤ ꯅꯤꯝ ꯀꯦꯛ ꯄꯥꯎꯗꯔꯁꯦ, ꯑꯅꯤꯁꯦ ꯁꯤꯖꯤꯟꯅꯕꯤꯕ꯫ ꯑꯗꯨ ꯑꯣꯏꯇꯥꯔꯗꯤ ꯉꯁꯥꯏꯒꯤ ꯑꯩꯈꯣꯏꯅ ꯑꯋꯥꯠꯄ ꯀꯦꯃꯤꯀꯦꯜꯗꯒꯤ ꯃꯦꯟꯈꯠꯂꯛꯀꯗꯕ ꯄꯣꯠꯇꯣ ꯀꯝꯄꯣꯁꯀ ꯑꯅꯤꯁꯤꯅ ꯑꯗꯨꯝ ꯁꯄ꯭ꯂꯤꯃꯦꯟ ꯇꯧꯕ ꯌꯥꯅꯦꯕ꯫ ꯈꯥꯒꯦꯝꯕꯝ ꯇꯣꯝꯊꯤꯟꯉꯥꯟꯕ꯫ ꯑꯟꯇꯤ, ꯖꯤꯔꯥꯅꯤꯌꯝꯒꯤ ꯀꯦꯌꯔꯒ ꯅꯨꯡꯁꯥꯗ ꯊꯝꯗꯣꯏꯔꯣ ꯅꯠꯇ꯭ꯔꯒ ꯊꯝꯃꯣꯏꯗ꯭ꯔꯥ ꯍꯥꯏꯕꯤꯌꯨ꯫ ꯑꯗꯨꯒ ꯃꯣꯏꯒꯤ ꯂꯤꯐꯈꯩꯁꯦ ꯌꯦꯜꯂꯣ ꯂꯣꯏ ꯑꯣꯏꯔꯛꯏꯁꯤ ꯀꯃꯥꯏꯅ ꯁꯣꯜꯕ ꯇꯧꯒꯅꯤ ꯍꯥꯏꯕꯤꯌꯨ꯫ ꯖꯤꯔꯦꯅꯤꯌꯝꯁꯤꯗꯤ ꯁꯦꯃꯤ ꯁꯦꯗꯦꯠ ꯑꯦꯔꯤꯌꯥꯗ ꯊꯝꯕꯤꯒꯗꯧꯅꯤꯀꯣ, ꯃꯌꯦꯛꯀꯤꯗꯤ꯫ ꯅꯨꯡꯁꯥꯗ ꯊꯝꯃꯒꯁꯨ ꯑꯌꯨꯛꯀꯤ ꯅꯨꯡꯁꯥ ꯄꯨꯡ 2 ꯈꯛꯇꯪ, ꯅꯠꯇ꯭ꯔꯒ ꯅꯨꯡꯗꯥꯡꯋꯥꯏꯔꯝꯒꯤ ꯑꯏꯪꯕ ꯅꯨꯡꯁꯥ ꯄꯨꯡ 2ꯃꯨꯛꯇꯪ꯫ ꯍꯥꯏꯕꯗꯤ ꯃꯥꯗꯤ ꯅꯨꯡꯁꯥ ꯑꯌꯥꯛꯄ ꯍꯦꯛꯇ ꯁꯦꯒꯥꯏꯒꯩ ꯁꯥꯕ ꯅꯨꯡꯁꯥ ꯑꯣꯏꯔꯒꯗꯤ ꯃꯅꯥꯁꯦ ꯂꯣꯏꯅꯃꯛ ꯕꯔꯟ ꯇꯧꯒꯅꯤ, ꯑꯗꯨꯒ ꯂꯩꯁꯦ ꯂꯣꯏ ꯀꯦꯟꯈꯤꯅꯦꯕꯀꯣ꯫ ꯑꯗꯨꯒ ꯁꯤꯒꯤ ꯂꯩꯁꯤꯒꯤ ꯈ꯭ꯋꯥꯏ ꯁꯥꯊꯤꯕ ꯑꯃꯅ ꯐꯪꯒꯁꯅ ꯌꯥꯝ ꯑꯦꯇꯦꯛ ꯇꯧꯕꯅꯤ꯫ ꯁꯤꯒꯤ ꯌꯦꯜꯂꯣ ꯑꯣꯏꯔꯛꯏ ꯍꯥꯏꯁꯦ, ꯆꯨꯝꯅꯒꯤ ꯂꯣꯏꯅꯃꯛ ꯃꯅꯥ ꯂꯣꯏꯅꯃꯛ ꯌꯦꯜꯂꯣ ꯑꯣꯏꯔꯛꯄꯁꯤꯗ, ꯍꯥꯏꯕꯗꯤ ꯂꯥꯏꯠ ꯒ꯭ꯔꯤꯟ ꯃꯆꯨ ꯑꯣꯏꯔꯛꯑꯒꯗꯤ ꯃꯥꯏꯀ꯭ꯔꯣꯅ꯭ꯌꯨꯇ꯭ꯔꯤꯌꯦꯟꯁ ꯀꯥꯞꯊꯣꯛꯄꯤꯔꯣ꯫ ꯑꯗꯨ ꯅꯠꯇꯕꯤꯗ ꯌꯦꯜꯂꯣ ꯑꯣꯏꯔꯛꯑꯒ ꯃꯅꯥꯁꯦ ꯄꯠꯄ ꯌꯥꯎꯔꯛꯑꯕ, ꯇꯨ ꯑꯩꯒꯤ ꯁꯤ ꯇꯧꯔꯤꯁꯦ, ꯁꯨꯃꯥꯏꯅ ꯄꯠꯂꯤꯁꯦ, ꯁꯨꯃꯥꯏꯅ ꯁꯤ ꯇꯧꯔꯛꯑꯕ, ꯇꯨ ꯁꯤꯁꯦ, ꯁꯦ꯫ ꯍꯧꯖꯤꯛꯇꯤ ꯅꯣꯡꯖꯨ ꯊꯥꯅꯤꯅ ꯁꯣꯏꯗꯅ ꯐꯪꯒꯁꯅ ꯑꯦꯇꯦꯛ ꯇꯧꯔꯝꯒꯅꯤꯅ ꯑꯩꯅꯁꯨ ꯈꯜꯂꯤꯀꯣ꯫ ꯁꯤ ꯇꯧꯔꯛꯑꯒꯗꯤ ꯁꯤꯗ ꯑꯣꯏꯔꯛꯏꯕ ꯁꯤ ꯃꯅꯥꯁꯦ ꯂꯧꯊꯣꯛꯄꯤꯔꯣꯕ, ꯑꯄꯠꯄꯈꯩ ꯂꯣꯏꯅꯃꯛ ꯂꯧꯊꯣꯛꯄꯤꯔꯣꯕꯀꯣ꯫ ꯑꯗꯨꯒ ꯌꯥꯝ ꯑꯐꯕ ꯐꯪꯖꯤꯁꯥꯏꯠ ꯑꯃ, ꯁꯤꯁꯇꯦꯃꯤꯛ ꯐꯪꯖꯤꯁꯥꯏꯠ ꯑꯃ ꯅꯨꯃꯤꯠ 3ꯅꯤ 3ꯅꯤ ꯀꯥꯟꯅꯔꯒ ꯑꯅꯤꯔꯛ ꯅꯠꯇ꯭ꯔꯒ ꯑꯍꯨꯝꯂꯛ ꯐꯖꯅ ꯀꯥꯞꯊꯣꯛꯄꯤꯔꯣ꯫ ꯑꯗꯨꯒ ꯁꯦꯃꯤ ꯁꯦꯗꯦꯠ ꯑꯦꯔꯤꯌꯥꯗ ꯊꯝꯕꯤꯔꯣꯕ꯫ ꯑꯗꯨꯒ ꯑꯗꯨꯃꯥꯏꯅ ꯑꯝꯇꯪ ꯌꯦꯡꯕꯤꯌꯣ ꯖꯤꯔꯦꯅꯤꯌꯝꯁꯦ꯫